ngasi chairau numitni haiba sahi amagi amutang lakpa sajibugi nong panba chairauba matam asida myam ꯑꯩꯈꯣꯏꯅ ꯉꯁꯤ ꯑꯩꯅ ꯌꯨꯇ꯭ꯌꯨꯕ ꯆꯦꯅꯦꯜ ꯑꯁꯤꯗ ꯌꯦꯡꯕꯤꯔꯤꯕ ꯚꯤꯌꯨꯋꯔꯁ ꯃꯌꯥꯝꯁꯤꯗ ꯑꯁꯨꯃꯥꯏꯅ ꯑꯩꯈꯣꯏ ꯂꯥꯏꯚ ꯁꯨꯝ ꯊꯥꯖꯒꯦ ꯍꯥꯏꯗꯨꯅ ꯚꯤꯗꯤꯑꯣ ꯑꯁꯤ ꯁꯦꯝꯖꯕꯅꯤ ꯃꯌꯥꯝ ꯈꯤꯇꯪ ꯑꯩꯒꯤ ꯀꯩꯅꯣꯁꯦ ꯈꯤꯇꯪ ꯋꯥꯡꯃꯟꯈ꯭ꯔ ꯃꯥꯜꯂꯦ ꯑꯗꯣ ꯃꯌꯥꯝ ꯇꯧꯕꯤꯔꯤꯒꯦ ꯉꯁꯤ ꯆꯩꯔꯥꯎꯕꯁꯦ ꯑꯗꯨꯝꯁꯨ ꯆꯩꯔꯥꯎꯕꯤꯕ꯭ꯔꯥ ꯍꯥꯏꯕꯗꯨ ꯀꯃꯦꯟ ꯇꯧꯕꯤꯔꯣ ꯑꯗꯨꯒ ꯃꯌꯥꯝꯗ ꯑꯩꯅ ꯍꯥꯏꯖꯅꯤꯡꯕꯗꯤ ꯆꯩꯔꯥꯎꯕ ꯅꯨꯃꯤꯠ ꯑꯁꯤꯗ ꯆꯩꯔꯥꯎꯕ ꯑꯁꯤꯅ ꯂꯥꯛꯄ ꯃꯇꯝ ꯑꯁꯤꯗ ꯃꯌꯥꯝ ꯄꯨꯝꯅꯃꯛꯁꯨ ꯌꯥꯏꯐꯕ ꯅꯨꯡꯉꯥꯏꯕ ꯍꯔꯥꯎ ꯇꯌꯥꯝꯕ ꯍꯥꯏꯕꯗꯤ ꯃꯃꯥꯡꯗ ꯇꯧꯕ ꯉꯝꯗꯕ ꯊꯕꯛꯁꯤꯡꯗꯣ ꯍꯟꯗꯛꯀꯤ ꯆꯍꯤ ꯑꯁꯤꯗ ꯇꯧꯕ ꯉꯝꯕꯤꯌꯨ ꯍꯥꯏꯕꯁꯤ ꯇꯥꯏꯕꯪ ꯂꯥꯟ ꯆꯦꯅꯦꯜꯒꯤ ꯃꯥꯏꯀꯩꯗꯒꯤ ꯃꯌꯥꯝ ꯄꯨꯝꯅꯃꯛꯇ ꯊꯝꯖꯔꯤ ꯃꯌꯥꯝꯁꯨ ꯅꯨꯡꯉꯥꯏꯅ ꯍꯔꯥꯎꯅ ꯂꯩꯕꯤꯌꯨ ꯍꯥꯏꯕꯁꯦ ꯍꯥꯏꯖꯔꯤ ꯃꯌꯥꯝ ꯄꯨꯟꯅ ꯑꯩꯈꯣꯏꯒꯤ ꯄꯨꯟꯅ ꯇꯧꯔꯒ ꯆꯩꯔꯥꯎꯃꯤꯟꯅꯁꯦ ꯍꯥꯏꯕꯁꯦ ꯍꯥꯏꯖꯔꯤ ꯑꯗꯣ ꯃꯌꯥꯝ ꯂꯥꯏꯚ ꯀꯅꯥ ꯀꯅꯥ ꯂꯥꯏꯚꯇ ꯂꯩꯔꯤꯒꯦ ꯁꯨꯝ ꯃꯤ ꯑꯃꯗꯤ ꯂꯥꯏꯚꯇ ꯂꯩꯔꯦ ꯍꯧꯖꯤꯛꯁꯦꯀꯣ ꯑꯗꯣ ꯃꯌꯥꯝꯁꯨ ꯁꯨꯝ ꯃꯌꯥꯝ ꯑꯩꯁꯨ ꯉꯁꯤ ꯁꯨꯝ ꯂꯥꯏꯚ ꯊꯥꯖꯕꯅꯦ ꯍꯥꯏꯕꯗꯤ ꯆꯩꯔꯥꯎꯕ ꯅꯨꯃꯤꯠ ꯑꯣꯏꯕꯁꯤꯗ ꯀꯃꯥꯏꯅ ꯀꯃꯥꯏꯅ ꯇꯧꯔꯤꯒꯦ ꯍꯦꯄꯤ ꯆꯩꯔꯥꯎꯕ ꯊꯦꯡꯛ ꯌꯨ ꯑꯦꯗꯤꯁꯟ ꯊꯦꯡꯛ ꯌꯨ ꯆꯩꯔꯥꯎꯕꯒꯤ ꯌꯥꯏꯐ ꯄꯥꯎꯖꯦꯜ ꯄꯤꯖꯔꯤ ꯑꯗꯣꯝꯁꯨ ꯅꯨꯡꯉꯥꯏꯅ ꯉꯁꯤꯒꯤ ꯅꯨꯃꯤꯠ ꯑꯁꯤꯗ ꯑꯐꯕ ꯅꯨꯡꯉꯥꯏꯕ ꯄꯨꯟꯁꯤ ꯑꯃ ꯑꯣꯏꯕꯤꯌꯨ ꯑꯗꯣ ꯃꯌꯥꯝ ꯂꯥꯏꯚ ꯇꯧꯕꯁꯦ ꯑꯩꯒꯤ ꯆꯦꯅꯦꯜꯁꯤꯁꯨ ꯌꯥꯝꯅ ꯃꯤꯁꯦ ꯑꯩꯈꯣꯏ ꯚꯤꯌꯨꯋꯔꯁꯦ ꯌꯥꯝꯅ ꯂꯥꯛꯇꯦꯕ ꯍꯥꯏꯗꯤ ꯀꯩ ꯍꯥꯏꯇꯥꯔꯦ ꯃꯔꯝ ꯑꯗꯨꯅ ꯑꯩ ꯂꯥꯏꯚꯁꯨ ꯀꯨꯏꯅ ꯁꯥꯡꯅ ꯇꯧꯖꯔꯣꯏꯒꯦ ꯀꯩ ꯃꯊꯦꯜ ꯇꯧꯔꯒꯦ ꯕ꯭ꯔꯣ ꯑꯩ ꯉꯁꯤꯁꯦ ꯑꯩꯈꯣꯏꯗꯤ ꯁꯨꯃꯥꯏꯅ ꯇꯧꯕꯅꯦ ꯀꯩ ꯍꯥꯏꯇꯥꯔꯦ ꯑꯩꯈꯣꯏ ꯃꯦꯔꯥꯃꯦꯁ ꯑꯣꯏꯅ ꯇꯧꯋꯦ ꯍꯥꯏꯇꯥꯔꯦ ꯑꯗꯨꯅ ꯏꯔꯣꯟꯕ ꯑꯃ ꯇꯧꯔꯦ ꯑꯗꯒꯤ ꯎꯇꯤ ꯊꯣꯡꯕ ꯑꯃ ꯇꯧꯔꯦ ꯑꯗꯒꯤ ꯀꯩ ꯇꯧꯔꯦ ꯕꯣꯔꯥ ꯑꯗꯨꯗꯒꯤ ꯄꯥꯐꯣꯔꯒꯨꯝꯕ ꯀꯩꯒꯨꯝꯕ ꯈꯔ ꯇꯧꯔꯦ ꯁꯨꯃꯥꯏꯅ ꯃꯊꯦꯜꯗꯤ ꯌꯥꯝꯗ꯭ꯔꯦ ꯃꯊꯦꯜ 5-6 ꯁꯨꯃꯥꯏꯅ ꯇꯧꯔꯤ ꯑꯩꯈꯣꯏ ꯃꯃꯥꯅ ꯇꯧꯔꯒ ꯍꯧꯖꯤꯛ ꯀꯟꯅ ꯁꯦꯝ ꯁꯥꯍꯧꯔꯤ ꯑꯁꯤꯒꯤ ꯕ꯭ꯂꯣꯛꯇꯨꯁꯨ ꯑꯩꯈꯣꯏꯒꯤ ꯍꯥꯏꯕꯗꯤ ꯆꯩꯔꯥꯎꯕꯒꯤ ꯕ꯭ꯂꯣꯛꯇꯨꯁꯨ ꯑꯩꯅ ꯁꯨꯝ ꯁꯦꯝꯖꯔꯛꯀꯦ ꯑꯗꯣ ꯃꯌꯥꯝꯁꯨ ꯀꯝꯗꯧꯕꯤꯒꯦ ꯍꯥꯏꯕꯗꯨ ꯀꯃꯦꯟ ꯇꯧꯕꯤꯔꯛꯑꯣ ꯑꯗꯣ ꯃꯌꯥꯝ ꯂꯥꯏꯚꯁꯤꯁꯨ ꯌꯥꯝꯅ ꯑꯩꯈꯣꯏꯒꯤ ꯚꯤꯌꯨꯋꯔꯁ ꯃꯌꯥꯝꯁꯨ ꯌꯥꯝ ꯂꯥꯛꯇꯕꯅꯤꯅ ꯑꯩ ꯃꯇꯥꯡ ꯑꯁꯤꯗ ꯂꯣꯏꯁꯤꯟꯖꯔꯒꯦ ꯍꯥꯏꯕꯗꯤ ꯃꯌꯥꯝꯗ ꯆꯩꯔꯥꯎꯕꯁꯤꯅ ꯑꯅꯧꯕ ꯆꯍꯤ ꯑꯁꯤꯅ ꯑꯩꯈꯣꯏꯒꯤ ꯃꯅꯤꯄꯨꯔꯒꯤ ꯑꯣꯏꯔꯒꯗꯤ ꯌꯥꯝꯅ ꯑꯃꯨꯛꯈꯛ ꯇꯥꯡꯅ ꯊꯣꯛꯄ ꯍꯥꯏꯕ ꯇꯥꯔꯦ ꯃꯁꯤ ꯂꯥꯛꯄꯁꯤꯗ ꯑꯩꯅ ꯃꯌꯥꯝꯗ ꯍꯥꯏꯕꯗꯤ ꯌꯥꯏꯐ ꯄꯥꯎꯖꯦꯜ ꯄꯤꯅꯤꯡꯕꯒꯤꯗꯃꯛꯇ ꯑꯩꯅ ꯂꯥꯏꯚ ꯑꯁꯤ ꯊꯥꯖꯕꯅꯤ ꯊꯃꯣꯏ ꯁꯦꯡꯅ ꯇꯥꯏꯕꯪ ꯂꯥꯟ ꯆꯦꯅꯦꯜꯒꯤ ꯃꯥꯏꯀꯩꯗꯒꯤ ꯍꯥꯏꯖꯔꯤ ꯃꯌꯥꯝ ꯄꯨꯝꯅꯃꯛ ꯊꯃꯣꯏ ꯁꯦꯡꯅ ꯅꯨꯡꯉꯥꯏꯕ ꯌꯥꯏꯐꯕ ꯅꯨꯡꯉꯥꯏꯕ ꯄꯨꯟꯁꯤ ꯑꯃ ꯑꯣꯏꯕꯤꯌꯨ ꯍꯟꯗꯛꯀꯤ ꯆꯍꯤ ꯑꯁꯤꯗ ꯍꯥꯏꯕꯁꯤ ꯍꯥꯏꯖꯔꯤ ꯊꯦꯡꯛ ꯌꯨ ꯐꯣꯔ ꯋꯥꯆꯤꯡ ꯕꯥꯏ ꯃꯇꯥꯡ ꯑꯁ꯭ꯋꯥꯏꯗ ꯂꯣꯏꯁꯤꯟꯖꯔꯒꯦ ꯃꯌꯥꯝ ꯋꯥꯔꯧꯕꯤꯕ ꯌꯥꯗꯦ